ꯑꯗꯨꯅꯅꯦ ꯃꯣꯏ ꯍꯩꯔꯤꯁꯦ ꯔꯦꯃꯣ ꯑꯗꯨꯅ ꯑꯕꯤ ꯌꯦꯡꯗ꯭ꯔ ꯂꯩꯌꯦ ꯀꯔꯤꯅꯣ ꯅꯦꯂꯣ ꯑꯕꯤ ꯅꯦꯂꯣ ꯖꯒꯣꯏ ꯁꯥꯔꯤꯕ꯭ꯔꯥ ꯑꯕꯤ ꯅꯪꯒꯤꯗꯨꯗꯅꯦ ꯉꯥꯄꯨꯝꯁꯦ ꯁꯤ ꯊꯧꯕꯗ ꯉꯥꯏꯗꯤ ꯅꯣꯏ ꯀꯥꯔꯛꯄ ꯊꯣꯂꯦ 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 ꯊꯤꯜꯂꯔꯦ ꯐꯖꯩꯍꯦ ꯐꯖꯩꯍꯦ ꯏꯇꯥꯎ ꯁꯤꯔꯅꯤꯅꯦ ꯃꯄꯤꯅꯤꯀꯣ ꯃꯄꯤꯅꯤ ꯅꯟꯊꯣꯛꯅ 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 ꯐꯖꯩꯍꯦ ꯐꯖꯩ ꯌꯦꯡꯒꯦ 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 ꯐꯖꯔꯦ ꯌꯥꯔꯦ ꯐꯖꯗ꯭ꯔꯤꯕꯁꯤꯗꯤ 가면 충분해 사랑을 했다 우리가 만나 지우지 못할 추억이 됐다 ꯑꯁꯣꯝꯗ ꯕꯤꯗꯤꯑꯣ ꯅꯝꯅꯕ ꯀꯟꯇꯦꯟ ꯂꯩꯇꯕꯗꯒꯤ ꯍꯧꯖꯤꯛ ꯉꯥꯄ꯭ꯔꯨꯝ ꯐꯥꯕꯩ ꯀꯟꯇꯦꯟ ꯍꯧꯔꯦ ꯑꯗꯨ ꯆꯤꯡꯊꯣꯛꯄ ꯑꯗꯨꯁꯨ ꯑꯆꯧꯕ ꯑꯃ ꯂꯩꯍꯧꯔꯝꯃꯦ ꯑꯁꯤ ꯅꯥꯔꯦ ꯁꯤ ꯈꯛꯁꯦ ꯂꯣꯏ ꯆꯤꯡꯊꯣꯛꯄ ꯆꯤꯡꯊꯣꯛ ꯁꯤ ꯌꯧꯗꯦ ꯉꯥꯄ꯭ꯔꯨꯝ ꯈꯔ ꯑꯗꯨꯝ ꯐꯥꯔꯦ ꯑꯩꯁꯦ ꯍꯧꯕꯗꯩ ꯅꯝꯃꯛꯀꯦ ꯇꯧꯕꯅꯤ ꯑꯗꯨꯒ ꯑꯩ ꯌꯥꯝ ꯐꯥꯔꯣꯏꯗꯕ ꯃꯥꯟꯕꯒꯤ ꯅꯝꯍꯧꯗ꯭ꯔꯦ ꯑꯗꯨꯒꯗꯤ ꯌꯥꯝꯈꯠꯂꯦ ꯑꯗꯨꯝ ꯄꯣꯠꯁꯦ ꯄ꯭ꯔꯣ ꯉꯥꯛꯇꯅꯤꯅ ꯑꯣꯀꯦ ꯑꯣꯀꯦ ꯉꯥꯄ꯭ꯔꯨꯝ ꯂꯩꯔꯦ ꯍꯟꯈ꯭ꯔꯦ ꯍꯟꯈ꯭ꯔꯦ ꯁꯤ ꯂꯩꯔꯦ ꯃꯈꯨꯠ ꯁꯨ ꯑꯁꯤ ꯂꯩꯔꯦ ꯁꯤ ꯂꯩ ꯑꯗꯨꯗ ꯅꯦꯂꯣ ꯑꯗꯨꯗ ꯅꯦꯂꯣ ꯑꯣꯀꯦ ꯉꯥꯄ꯭ꯔꯨꯝ 200ꯃꯨꯛ ꯂꯩꯔꯦ ꯍꯥꯏ 200ꯃꯨꯛ ꯂꯩꯔꯦ ꯅꯪꯒꯤꯅꯦ ꯑꯗꯨꯅ ꯑꯁꯤꯗꯤ ꯍꯣꯠꯅ ꯑꯣꯀꯦ ꯁꯤ ꯇꯣꯝꯕ ꯁꯤ ꯂꯥꯎ ꯇꯣꯝꯕ ꯑꯅꯤ ꯁꯤ ꯂꯥꯎꯑꯣ ꯀꯥꯒ꯭ꯔꯦ ꯑꯣꯀꯦ ꯉꯥꯄ꯭ꯔꯨꯝ ꯌꯥꯝꯃꯦ ꯌꯥꯏꯌꯦ ꯃꯁꯤ ꯐꯥꯗ꯭ꯔꯦ ꯑꯁꯤꯝ ꯊꯥꯒꯠꯂꯣ ꯇꯣꯝꯕ ꯁꯤ ꯂꯥꯎ ꯇꯣꯝꯕ ꯁꯤ ꯂꯥꯎꯅꯦ ꯑꯁꯤꯗ ꯑꯅꯤ ꯑꯃꯅ ꯑꯁꯤꯗ ꯉꯥꯎꯇ꯭ꯔꯪ ꯐꯩꯇ꯭ꯔꯪ ꯇꯧꯔꯤ ꯐꯖꯔꯦ ꯐꯖꯩ ꯆꯥꯎꯋꯦ ꯑꯃꯠꯇ ꯅꯠꯇꯦ ꯂꯩꯔꯤꯃꯦꯟꯗ ꯆꯥꯎꯋꯦ ꯌꯦꯡꯒꯦ ꯉꯥꯄ꯭ꯔꯨꯝ ꯂꯩꯔꯤꯀꯣ ꯉꯥꯄ꯭ꯔꯨꯝ ꯂꯩꯔꯤ ꯑꯗꯨ ꯍꯥꯞꯄꯤꯌꯨ ꯀꯥꯅꯣ ꯃꯌꯨꯝ ꯀꯥꯕꯤ ꯃꯌꯨꯝ ꯀꯥꯕꯤ ꯑꯥꯏ ꯉꯥꯄ꯭ꯔꯨꯝ ꯃꯌꯨꯝ ꯊꯣꯛꯏ ꯌꯥꯝ ꯀꯟꯅ ꯊꯥꯎꯅꯨ ꯌꯥꯝ ꯀꯟꯅ ꯊꯥꯎꯅꯨ ꯑꯅꯤ ꯐꯥ ꯆꯥꯎꯋꯤ ꯌꯥꯔꯦ ꯅꯪꯒꯤ ꯃꯥꯏ ꯊꯥ ꯃꯃꯩ ꯊꯣꯔꯛꯄ ꯉꯥꯄ꯭ꯔꯨꯝ ꯊꯥꯕꯅꯦ ꯑꯁꯤ ꯍꯣꯠꯂꯣ ꯐꯖꯅ ꯂꯩꯔꯤꯕꯣ ꯉꯥꯄ꯭ꯔꯨꯝ ꯐꯅꯌꯥꯝ ꯌꯥꯝꯃꯦꯀꯣ ꯃꯌꯥꯝꯅ ꯉꯥꯄ꯭ꯔꯨꯝ ꯆꯥꯅꯤꯡꯕ ꯂꯩꯔꯒꯁꯨ ꯑꯩꯈꯣꯏꯗ ꯑꯣꯔꯗꯔ ꯄꯤꯕꯤꯔꯛꯄ ꯊꯥꯔꯦ ꯉꯥꯄ꯭ꯔꯨꯝ ꯑꯩꯈꯣꯏꯗ ꯑꯣꯔꯗꯔ ꯄꯤꯕꯤꯔꯛꯄ ꯌꯥꯅꯤ ꯑꯗꯣ ꯀꯦꯖꯤꯗ ꯀꯌꯥꯅꯣ 100 ꯀꯦꯖꯤꯗ 100ꯅꯤ ꯑꯩꯈꯣꯏꯗꯩ ꯂꯧꯕꯤꯕ ꯌꯥꯒꯅꯤ ꯑꯗꯣ ꯅꯣꯡꯃ ꯋꯥꯠꯂꯤꯉꯩꯗ ꯑꯣꯔꯗꯔ ꯇꯧꯕꯤꯔꯛꯄ ꯇꯥꯔꯦ ꯁꯣꯟꯗ ꯂꯥꯎ ꯁꯣꯟꯗ ꯁꯤ ꯍꯣꯠꯂꯣ ꯌꯥꯔꯣꯏ ꯁꯤ ꯉꯥꯡꯒꯦꯔ ꯁꯤ ꯆꯤꯡꯉꯣ ꯁꯤ ꯉꯥꯛꯑꯣ ꯉꯥ ꯀꯩꯅꯣꯗꯣ ꯉꯥꯛꯑꯣ ꯍꯥꯄꯨꯗꯣ ꯉꯥꯛꯑꯣꯕ ꯑꯁꯤꯕꯨꯗꯤ ꯑꯩ ꯄꯥꯔꯤ ꯂꯩꯔꯦ ꯑꯃ ꯂꯩ ꯇꯨ ꯎꯔꯦ ꯑꯃꯁꯨ ꯄꯥꯔꯦ ꯐꯖꯔꯦ ꯂꯣꯏꯔꯦ ꯃꯃꯥꯏꯗꯣ ꯉꯥꯁ ꯇꯧꯅꯔꯝꯕꯖꯥꯠꯅꯤ ꯌꯦꯡꯉꯛꯀꯅꯨ ꯁꯤꯗ ꯊꯥꯎꯑꯣ ꯁꯤ ꯆꯩꯗꯨꯗ ꯐꯖꯔꯦ ꯕꯥꯔꯇꯤꯟ ꯇꯪꯈꯥꯏ ꯆꯠꯂꯦ ꯀꯩꯗꯧꯈ꯭ꯔꯦ ꯐꯖꯔꯦ ꯑꯃꯁꯨ ꯁꯤꯗꯤ ꯈꯔ ꯑꯗꯨꯝ ꯄꯤ ꯉꯥꯄ꯭ꯔꯨꯝ ꯐꯥ ꯍꯧꯕꯇ ꯉꯥꯏꯖꯔꯤ ꯕꯥꯔꯇꯤꯟ ꯇꯪꯈꯥꯏ ꯆꯠꯂꯦꯀꯣ ꯕꯥꯔꯇꯤꯟ ꯇꯪꯈꯥꯏ ꯆꯠꯂꯦ ꯐꯥꯕ ꯍꯧꯕꯇꯗꯤ ꯉꯥꯏꯔꯤ ꯑꯩꯗꯤ ꯃꯊꯛꯇ ꯂꯩꯕ ꯃꯤꯅꯤꯗ ꯑꯩꯗꯤ ꯏ ꯄꯤꯅꯕ ꯃꯌꯥꯝꯒꯤ ꯁꯞꯄꯣꯔꯇꯔꯅꯤ ꯇꯨꯡꯒꯣꯟ ꯄꯥꯏꯕꯩ ꯂꯥꯛꯄ ꯃꯤꯅꯦ ꯑꯩꯗꯤ ꯇꯨꯡꯒꯣꯟꯁꯨ ꯄꯥꯏꯇꯕ ꯄꯥꯏꯔꯤꯁꯤꯗꯤ ꯑꯩ ꯉꯁꯥꯏꯗꯩ ꯇꯨꯡꯒꯣꯟ ꯁꯦꯟꯅꯔꯤ ꯁꯤꯗꯩ 3 4 ꯌꯥꯝꯃꯦ ꯇꯨ ꯐꯖꯅ ꯌꯥꯝꯂꯦ ꯐꯖꯔꯦ ꯇꯨ ꯀꯦꯖꯤ ꯑꯅꯤꯗꯤ ꯈꯤꯇꯪ ꯋꯥꯠꯈꯤꯅꯤ ꯀꯦꯖꯤ 2ꯃꯨꯛ ꯐꯥꯗꯧꯕ ꯈꯔ ꯋꯥꯠꯂꯤ ꯉꯁꯤ ꯑꯩꯈꯣꯏ ꯉꯥꯄ꯭ꯔꯨꯝ ꯇꯣꯏꯅ ꯆꯥꯔꯕꯅꯤꯅ ꯉꯥꯄ꯭ꯔꯨꯝꯁꯤ ꯌꯣꯟꯕꯩꯅꯤꯀꯣ ꯑꯩꯈꯣꯏ ꯆꯥꯕꯩ ꯅꯠꯇꯦ ꯌꯣꯟꯊꯣꯛꯈ꯭ꯔꯅꯤ ꯑꯩ ꯌꯣꯟꯒꯦ ꯌꯥꯔꯦ ꯑꯩ ꯌꯣꯟꯒꯦ ꯉꯥꯄ꯭ꯔꯨꯝ ꯌꯣꯟꯗꯣꯏꯕꯨ ꯑꯩꯅ ꯌꯣꯟꯒꯦ ꯍꯥꯏꯗꯤ ꯌꯣꯜꯂꯒ ꯑꯦ ꯆꯥꯝꯃꯗ ꯅꯪꯉꯣꯟꯗ ꯌꯣꯜꯂꯣ ꯏꯕꯨꯡꯉꯣ ꯁꯤ ꯃꯃꯥ ꯃꯄꯥꯅ ꯄꯣꯛꯄꯒ ꯉꯥꯄ꯭ꯔꯨꯝ ꯇꯥꯟꯕ ꯊꯥꯗꯣꯛꯄ ꯑꯉꯥꯡꯁꯤꯡ ꯉꯥꯛꯇꯅꯤ ꯑꯗꯨꯅꯅꯦ ꯃꯣꯏ ꯍꯩꯔꯤꯁꯦ ꯉꯥꯄ꯭ꯔꯨꯝꯁꯦ ꯁꯥꯟꯇꯤꯗ ꯂꯩꯅꯔꯦ ꯇꯨꯃꯤꯟ ꯂꯩꯅꯕ
바자리 신은 그노 형 파워 감 잡아. 사군당 얌나 토이싱 토라벨 레강 능 앞으로 단부 강군 에 레이티에 레이티에 마카르 레이두디 hujikito maka kumud 꼼대 좋아해. 얘라 앞으로 뭐 저번에 시디 너랑 콜 밤 내봐. 찌에 앞으로 뭐 받은 찍래 나해. ngaprum pau daga 다독들이봐. ngamu 다독들이봐. 야 말랑 왜 그냥 이도 징칼로. 앞으로 뭐 찍 cawe sati deh 찌야 봐 kita lihat. baik turun deh ya teresim deh 라우라 찍 terus 옴들아 굿달래 바로 얘. 굿달래 aduh dia sama kok 징칼로. 집어. 저도. 안또 홀 빼오 라워 nggak 시기브라. 시파. 시간 넣어라. 어이. 시골 봐. 굿둡 떠라에 찍보다 이로 인한 거. 아, 저도 들어. 아시 봐요. 저도 năng lại năng 그래서. 그만 떠도봐 gano kutu kada sam to joi paro na nate paro ba che 야, 그거는 좀 홀래 아니. 그거 좀 홀래. ai kutu hot ngam te 직 라인 양강 징체. 베타딘도 부드럽다. 나 티 나이 이와도 잠깐 아이 떠라. 나 떠라. 시골 너 홀때도 너무나 안 돼. 아 도와줘 말아 aduh ba sabi ni ma 난 도와봐. aduh deh holo ai ni som dai da 시도. 아니 난 공도. 공도. 아이 서도. 난도. 그자오 기니 뭐비? 그자오 기니 거 pere du lai da ta ba tau na 오 아이씨 복낭 나티. 따오라 라 이리네. iro gano la ko 막군 타워. makul la 아 굿티지노 굿티지노 그것도 지야 봐. 아이 마이 공я오. 나이고. iro nang kutu 커가 동터. 나이고. 공야오니 거 공야오니 나이고 실로 커기. 실로 토. 나이 해. 사이드 지요 강이 린는 지고 가기. 아니 린 보고 모두지 저는 폰트. 소미 형 막하다 하지 살라디. 난 난 그것도 다도 징칼로. 다독 배하로에. 나바니도 찍버리네 나바니나 몽 찍거든 영원 만 찍어도. 이거 독공 회시 빠져래 짱그래 정하는 말 망한 나대 바자래 맞아야. 자오에 나 보셔. 찌어 막고가. 찌어 통통 맞아야 미. 바자래 붕붕하게다. 자오히 바자디지디 am tang thom ya rồi am tang thom 마사지 딕딕 라 그래. 바람 달라줘. 잉잉 padar yar 하도 나랑 상 두지. yar 아마네 이 다리 야이 바리 미행우시 에라시. 바자래 옐로마 쭈르 바자나 Dress 시디 같은 바자래 우마 कोई ड्रेस यूम से लाया खंगाओ. 시디 바자들이라 까 바니 거가시 랑노. 이도 야군다 오케이 넥스트 한번 마탕 담고 ngau thi lu thi nelo jangan kom jangan 짱그래 아무 짱그래 케라게다. 샤샤 저도야 산으로 좀 타타네 aduh nelo ko thoge nelo aduh nelo thoge 야좀 내려 털어 thoge nelo 내려 털어 뭐마이니 거 털어 생각 그거 아 그냥 털어 nelo 안 그래. 한 그래 뭐 aduh ngau abi yeng dre lai ye 과리 누나. nelo 아비 내려 저거 샤리브라 아비나기 주대네. 야 뿜저지 저거다가 이거 까락고. 털래 딜라래 빠져해 맞아야 저. 이러니. siro ye ngamu 아이해 ngaprum tan ber thambau gare thambau ji cham ga pe chai to 에 cham lo re sile re cha rồi 좀 좁히면
Hào ơi. Pile đi mà pile đi. Yes. Kadi kadi. Mà pin còn mà pin này thôi nó. Thôi nó thôi nó. Phá ra đây. Yên kìa. Phá ra đây. Đây. Phá ra đi basi dia. Phá ra đây. Không dám. Vào đây đi. Phá ra đây đi. Phá ra đây đi. Lắc tức là nghe lắc đi. Chị ta xeo đi. Masa lâu thuốc. Cái đầu đi vào thì Aduh hapuran ya resi ani phara ni. Nakut tum alal nun hai. Min nam na sa lo rồi. Lo re. Bajar sidi. Si phara ga sman tor ga loi sile. Tim na sile re.